ꯉꯁꯤꯒꯤ ꯇꯣꯄꯤꯛꯁꯤ ꯌꯥꯝꯅ ꯃꯔꯨ ꯑꯣꯏꯕ ꯇꯣꯄꯤꯛ ꯑꯃ ꯍꯥꯏꯇꯥꯔꯦꯀꯣ꯫ ꯑꯩꯈꯣꯏꯒꯤ ꯂꯥꯏꯔꯤꯛ ꯇꯝꯂꯤꯕ ꯁꯥꯇ꯭ꯔ ꯑꯃꯁꯨꯡ ꯂꯥꯏꯔꯤꯛ ꯇꯝꯕ ꯂꯣꯏꯔꯕ ꯁꯥꯇ꯭ꯔꯁꯤꯡꯀꯣ, ꯑꯗꯩꯗꯤ ꯊꯕꯛ ꯇꯧꯔꯤꯕ, ꯊꯕꯛ ꯏꯟꯈꯥꯡ ꯊꯤꯕꯤꯔꯤꯕ ꯅꯍꯥꯔꯣꯜ, ꯃꯈꯣꯏꯒꯤꯗꯃꯛꯇ ꯌꯥꯝꯅ ꯃꯔꯨ ꯑꯣꯏꯕ ꯇꯣꯄꯤꯛ ꯑꯃ ꯍꯥꯏꯇꯥꯔꯦ꯫ ꯑꯗꯨꯅ ꯑꯩꯅ ꯚꯤꯗꯤꯑꯣꯁꯤꯒꯤ ꯑꯍꯧꯕꯗ ꯑꯗꯣꯝꯅ ꯂꯣꯏꯕ ꯐꯥꯎꯇꯪ ꯌꯦꯡꯕꯤꯅꯕ ꯍꯥꯏꯅ ꯑꯩꯅ ꯔꯤꯀꯃꯦꯟ ꯇꯧꯖꯔꯤꯀꯣ꯫ ꯑꯗꯣ ꯀꯔꯤꯒꯤꯅꯣ ꯑꯁꯨꯛ ꯌꯥꯝꯅ ꯃꯔꯨ ꯑꯣꯏꯔꯤꯕ ꯇꯣꯄꯤꯛꯁꯦ ꯍꯥꯏꯕ ꯃꯇꯝꯗ, ꯌꯦꯡꯉꯣ, ꯑꯩ ꯁꯨꯝ ꯋꯥꯔꯤ ꯃꯈꯥ ꯆꯠꯊꯖꯔꯛꯀꯦ꯫ ꯑꯗꯣꯝ ꯑꯗꯨꯝ ꯄꯨꯛꯅꯤꯡ ꯆꯪꯅ ꯑꯗꯨꯝ ꯇꯥꯕꯤꯌꯨ꯫ ꯇꯥꯕꯒꯤ ꯍꯩꯅꯕꯤꯗꯨꯀꯣ, ꯈ꯭ꯋꯥꯏꯗꯒꯤ ꯃꯔꯨ ꯑꯣꯏꯔꯤꯁꯦ ꯁꯥꯇ꯭ꯔꯗ ꯇꯥꯕꯒꯤ ꯍꯩꯅꯕꯁꯦ꯫ ꯑꯗꯨꯅ ꯁꯥꯇ꯭ꯔ ꯑꯃꯁꯨꯡ ꯑꯣꯖꯥ ꯍꯥꯏꯕꯗꯣ, ꯍꯣꯏ, ꯑꯩ ꯑꯣꯖꯥꯕꯨꯗꯤ ꯅꯠꯇꯦ, ꯑꯗꯨ ꯑꯣꯏꯔꯒꯁꯨ ꯋꯥꯔꯤ ꯑꯣꯏꯅ ꯁꯥꯇ꯭ꯔ ꯑꯃꯁꯨꯡ ꯑꯣꯖꯥ ꯍꯥꯏꯕꯁꯤ ꯌꯦꯡꯉꯣ, ꯑꯩꯈꯣꯏꯒꯤ ꯙꯔꯃꯒꯤꯗ ꯈꯤꯇꯪ ꯄꯨꯁꯜꯂꯛꯑꯒꯁꯨ, ꯀ꯭ꯔꯤꯁꯅ ꯑꯃꯁꯨꯡ ꯑꯥꯔꯖꯨꯟꯀꯣ, ꯑꯗꯨꯛꯀꯤ ꯃꯇꯤꯛ ꯂꯤꯕ ꯍꯩꯕ ꯑꯃ, ꯑꯗꯨꯛꯀꯤ ꯃꯇꯤꯛ ꯇꯥꯕ ꯍꯩꯕ ꯑꯃ ꯆꯪꯉꯦꯕꯀꯣ꯫ ꯑꯗꯣ ꯁꯤꯁꯤꯅ ꯑꯗꯣꯝꯅ ꯑꯩ ꯀꯩꯅꯣꯅꯤ ꯍꯥꯏꯖꯕꯁꯨ ꯅꯠꯇꯦ, ꯑꯃꯁꯨ ꯅꯠꯇꯦꯀꯣ, ꯑꯗꯣꯝꯗ ꯂꯣꯏꯅꯃꯛ ꯀꯥꯎꯊꯣꯛꯄꯤꯈ꯭ꯔꯒ, ꯍꯥꯏꯗꯤ ꯈꯤꯇꯪ ꯀꯅꯥꯒꯨꯝꯕꯤ ꯑꯃꯅ ꯈꯤꯇꯪ ꯅꯣꯂꯦꯖ ꯑꯃ ꯁꯖꯦꯁꯟ ꯇꯧꯔꯛꯄ ꯍꯥꯏꯕꯗꯣ ꯑꯗꯣꯝꯅ ꯃꯄꯨꯡ ꯐꯥꯅ ꯇꯥꯍꯧꯗ꯭ꯔꯒꯗꯤꯀꯣ, ꯑꯗꯨꯝ ꯀꯩꯝꯇ ꯂꯧꯁꯤꯟꯕ ꯉꯝꯍꯧꯔꯣꯏꯕ, ꯀꯩꯝꯇ ꯀꯥꯟꯅꯔꯣꯏꯕ꯫ ꯑꯗꯨꯅ ꯈꯤꯇꯪ ꯀꯥꯟꯅꯕ ꯂꯧꯒꯦ ꯍꯥꯏꯇꯥꯔꯗꯤꯀꯣ, ꯑꯗꯨꯅ ꯄꯨꯛꯅꯤꯡ ꯆꯪꯅ ꯈꯤꯇꯪ ꯇꯥꯕꯤꯌꯣꯕ꯫ ꯍꯣꯏ, ꯐꯔꯦ, ꯁꯤꯅ ꯁꯤ ꯑꯣꯏꯈ꯭ꯔꯦ꯫ ꯑꯩꯒꯤ ꯇꯧꯒꯗꯧꯕ ꯏꯊꯧꯗꯣ ꯑꯗꯨꯝ ꯑꯩ ꯃꯈꯥ ꯆꯠꯊꯖꯔꯛꯑꯒꯦ꯫ ꯑꯗꯨꯅ ꯁꯤꯗꯩꯗ ꯑꯩꯅ ꯍꯥꯏꯖꯅꯤꯡꯉꯤꯁꯦꯀꯣ, ꯑꯩꯈꯣꯏ ꯁꯥꯗꯒꯤꯁꯨ ꯀꯔꯤꯒꯨꯝꯕ ꯈꯔ ꯑꯗꯨꯝ ꯇꯝꯕ ꯌꯥꯏꯑꯕ꯫ ꯁꯥꯗꯒꯤ ꯀꯔꯤ ꯀꯔꯤ ꯇꯝꯒꯗꯒꯦ ꯍꯥꯏꯕꯗꯣ ꯑꯗꯨꯝ ꯌꯦꯡꯁꯤꯀꯣ꯫ ꯃꯥꯏ ꯄꯥꯛꯅꯕꯒꯤ ꯂꯝꯕꯤꯗ ꯌꯥꯝꯅ ꯃꯔꯨ ꯑꯣꯏꯕ ꯑꯩꯈꯣꯏꯒꯤ ꯀꯩꯅꯣꯅꯦ꯫ ꯑꯩꯈꯣꯏꯒꯤ ꯏꯒꯜꯗꯒꯤ ꯑꯩꯈꯣꯏꯅ ꯇꯝꯒꯗꯣꯏꯁꯦ ꯀꯩ ꯇꯝꯒꯅꯤ ꯍꯥꯏꯕ ꯃꯇꯝꯗ, ꯑꯩꯈꯣꯏꯒꯤ ꯏꯒꯜꯁꯦ ꯌꯦꯡꯉꯣ, ꯅꯣꯡꯉꯥꯟꯕꯗꯒꯤ ꯅꯨꯃꯤꯠ ꯇꯥꯕ ꯃꯍꯥꯛꯁꯦ ꯃꯊꯛꯁꯤꯗ ꯑꯗꯨꯝ ꯎꯪꯉꯒ ꯄꯥꯏꯔꯒ ꯂꯩꯇ꯭ꯔꯥ? ꯀꯔꯤꯒꯤ ꯂꯩꯔꯤꯅꯣ ꯍꯥꯏꯕ ꯃꯇꯝꯗ, ꯃꯍꯥꯛꯀꯤ ꯃꯆꯤꯟꯖꯥꯛꯅꯦꯕ ꯃꯍꯥꯛꯅ ꯊꯤꯔꯤꯁꯦ꯫ ꯃꯈꯣꯏꯗꯤ ꯒꯣꯜ ꯑꯃ ꯁꯦꯠ ꯇꯧꯕ ꯍꯥꯏꯕꯁꯦ ꯃꯈꯣꯏꯒꯤꯗꯤ ꯃꯆꯤꯟꯖꯥꯛ ꯉꯥꯛꯇꯅꯤꯀꯣ, ꯁꯥꯒꯤꯗꯤ ꯑꯇꯩ ꯑꯝꯇ ꯒꯣꯜ ꯂꯩꯇꯦꯀꯣ꯫ ꯃꯈꯣꯏꯒꯤꯗꯤ ꯁꯥ ꯑꯃ, ꯍꯥꯏꯗꯤ ꯁꯔꯥꯛ ꯇꯝꯕꯀꯣ, ꯍꯥꯏꯗꯤ ꯃꯕꯨꯛ ꯊꯟꯅꯕ ꯁꯔꯥꯛ ꯇꯝꯕꯁꯤꯅ ꯃꯈꯣꯏꯒꯤ ꯈ꯭ꯋꯥꯏꯗꯒꯤ ꯆꯥꯎꯕ ꯒꯣꯜꯅꯦꯕ꯫ ꯑꯗꯨꯅ ꯃꯍꯥꯛꯁꯦ ꯑꯗꯨꯝ ꯅꯣꯡꯉꯥꯟꯕꯗꯒꯤꯅ ꯅꯨꯃꯤꯠ ꯇꯥꯕ ꯐꯥꯎꯕ ꯃꯍꯥꯛꯁꯦ ꯅꯣꯡꯊꯛꯇ ꯑꯗꯨꯝ ꯎꯪꯉꯒ ꯂꯩꯅꯦꯕ꯫ ꯀꯔꯤꯒꯨꯝꯕ ꯁꯥ ꯑꯃꯗ ꯐꯣꯀꯁ ꯇꯧꯔꯒ ꯑꯗꯨꯝ ꯂꯩꯅꯦꯕ, ꯄꯣꯠ ꯑꯃꯁꯦ ꯑꯗꯨꯝ ꯑꯦꯝꯕꯨꯁ ꯇꯧꯕꯒꯤ ꯇꯥꯏꯞꯇꯀꯣ, ꯑꯩꯈꯣꯏꯒꯤ ꯑꯗꯨꯝ ꯌꯦꯡꯁꯤꯜꯂꯒ ꯂꯩꯕ ꯍꯥꯏꯇꯥꯔꯦ ꯃꯍꯥꯛꯁꯦ꯫ ꯃꯍꯥꯛꯅ ꯃꯥꯒꯤ ꯃꯆꯤꯟꯖꯥꯛꯁꯦ ꯃꯥꯅ ꯑꯃꯨꯛ ꯋꯥꯟꯁ ꯐꯣꯀꯁ ꯇꯧꯈꯤꯕ ꯄꯣꯠꯁꯦ ꯀꯗꯥꯏꯗ ꯀꯔꯤ ꯆꯠꯂꯤ, ꯀꯃꯥꯏꯅ ꯇꯧꯔꯤ, ꯃꯁꯤ ꯑꯆꯦꯡꯕ ꯇꯥꯟꯖꯥ ꯌꯦꯡꯉꯒ ꯃꯍꯥꯛꯁꯦ ꯑꯗꯨꯝ ꯑꯗꯩꯗ ꯑꯗꯨꯝ ꯄꯥꯏꯔ ꯌꯦꯡꯒꯅꯤ, ꯃꯑꯣꯡ ꯃꯆꯤꯟꯗ ꯑꯗꯨꯝ ꯂꯩꯔꯒꯀꯣ꯫ ꯁꯤꯁꯤꯅ ꯑꯩꯈꯣꯏꯒꯤ ꯂꯥꯏꯐꯇꯁꯨ, ꯑꯩꯈꯣꯏꯒꯤ ꯁ꯭ꯇꯨꯗꯦꯟ ꯂꯥꯏꯐꯇꯁꯨ ꯀꯩꯗꯧꯅꯤ ꯍꯥꯏꯕ ꯃꯇꯝꯗ, ꯑꯗꯣꯝꯒꯤ ꯒꯣꯜꯗꯣ, ꯑꯗꯣꯝꯒꯤ ꯐꯣꯀꯁꯇꯣ ꯑꯗꯨꯝ ꯃꯤꯠꯌꯦꯡ ꯑꯃꯠꯇꯗ ꯊꯝꯃꯒꯀꯣ, ꯒꯣꯜꯗ ꯑꯣꯞꯁꯟ ꯊꯝꯕꯤꯒꯅꯨ ꯍꯥꯏꯔꯤꯁꯦ ꯑꯗꯨꯅꯅꯦꯕ꯫ ꯑꯗꯨꯅ ꯑꯃꯈꯛꯇꯪꯗ ꯑꯗꯣꯝꯁꯦ ꯑꯗꯨꯝ ꯊꯤꯔꯒ ꯂꯩꯕꯤꯒꯗꯧꯅꯦꯕ, ꯀꯔꯝ ꯀꯥꯟꯗ ꯇꯥꯟꯖꯥ ꯃꯥꯏ ꯄꯥꯛꯅꯕꯒꯤꯗꯃꯛꯇ ꯑꯗꯨꯝ ꯍꯣꯠꯅꯕ ꯍꯥꯏꯇꯥꯔꯦꯀꯣ꯫ ꯁꯤꯅ ꯃꯍꯥꯛꯀꯤ ꯑꯦꯇꯤꯇ꯭ꯌꯨꯠꯁꯦ ꯂꯧꯕ ꯌꯥꯝꯅ ꯃꯔꯨ ꯑꯣꯏꯕ ꯍꯥꯏꯇꯥꯔꯦꯀꯣ꯫ ꯑꯗꯨꯅ ꯏꯒꯜꯒꯤ ꯑꯦꯇꯤꯇ꯭ꯌꯨꯠꯁꯦ ꯑꯩꯈꯣꯏꯗ, ꯑꯩꯈꯣꯏꯒꯤ ꯁ꯭ꯇꯨꯗꯦꯟ ꯂꯥꯏꯐꯇ ꯌꯥꯝꯅ ꯃꯔꯨ ꯑꯣꯏ꯫ ꯃꯁꯤꯃ ꯑꯗꯨꯝ ꯑꯦꯄ꯭ꯂꯥꯏ ꯇꯧꯕꯤꯒꯗꯧꯕꯅꯦꯕ꯫ ꯑꯗꯨꯒ ꯅꯦꯛꯁꯇ ꯑꯩꯈꯣꯏꯒꯤ ꯂꯥꯏꯑꯣꯟ ꯑꯦꯇꯤꯇ꯭ꯌꯨꯠ ꯍꯥꯏꯅ ꯑꯗꯨꯝ ꯃꯌꯥꯝꯅꯁꯨ ꯑꯗꯨꯝ ꯇꯥꯕꯤꯔꯝꯒꯅꯤꯀꯣ꯫ ꯃꯁꯤ ꯑꯩꯈꯣꯏꯒꯤ ꯂꯥꯏꯑꯣꯟ ꯍꯥꯏꯕꯁꯤ ꯌꯦꯡꯉꯨꯅꯦ, ꯑꯩꯈꯣꯏꯒꯤ ꯅꯣꯡꯁꯥ ꯍꯥꯏꯕꯁꯤ ꯃꯍꯥꯛꯇꯤ ꯃꯇꯝ ꯄꯨꯝꯕꯗ ꯑꯗꯨꯝ ꯇꯨꯝꯃ ꯇꯨꯝꯃ ꯂꯩꯔꯤꯕꯅꯤꯀꯣ꯫ ꯃꯕꯨꯛ ꯊꯜꯂꯗꯤ ꯁꯖꯤ ꯑꯃ ꯃꯃꯥꯡ ꯆꯠꯂꯁꯨ ꯀꯩꯝꯇ ꯈꯟꯕꯤꯕ ꯄꯣꯠ ꯅꯠꯇꯦ ꯃꯥꯗꯤꯀꯣ꯫ ꯑꯗꯣ ꯀꯔꯤꯒꯤꯅꯣ ꯍꯥꯏ, ꯃꯥꯗꯤ ꯃꯇꯝ ꯄꯨꯝꯕꯗ ꯇꯨꯝꯃ ꯂꯩ꯫ ꯑꯗꯨꯒ ꯍꯦꯛ ꯍꯧꯒꯠꯂꯛꯄ ꯃꯇꯝꯗ ꯃꯍꯥꯛꯅ ꯑꯦꯇꯦꯛ ꯇꯧꯕ ꯃꯇꯝꯗ ꯃꯍꯥꯛꯇꯤ ꯑꯩ ꯁꯤꯁꯤꯅ ꯂꯣꯏꯔꯦ ꯍꯥꯏꯕꯒꯤ, ꯑꯩ ꯁꯤꯁꯦ ꯐꯪꯗ꯭ꯔꯒꯗꯤ ꯁꯤꯔꯦ ꯍꯥꯏꯕꯒꯤ ꯇꯥꯏꯞꯇꯀꯣ, ꯑꯗꯨꯗ ꯑꯣꯏꯅ ꯐꯣꯀꯁ ꯇꯧꯔꯒ ꯃꯥꯒꯤ ꯃꯄꯨꯟꯁꯤꯒꯤ ꯍꯦꯛ ꯑꯉꯝꯕ ꯁꯛꯇꯤ ꯁꯤꯖꯤꯟꯅꯔꯒ ꯑꯗꯨꯗ ꯑꯗꯨꯝ ꯍꯣꯠꯅꯔꯛꯀꯅꯦꯕ꯫ ꯑꯗꯨꯅꯅꯤ ꯂꯥꯏꯑꯣꯟ ꯃꯕꯨꯛ ꯂꯥꯝꯕ ꯅꯣꯡꯁꯥ ꯑꯃꯅ ꯁꯥꯃꯨ ꯐꯥꯎꯕ ꯏꯔꯥꯏ ꯂꯥꯏꯅ ꯆꯔꯥꯛ ꯇꯝꯃꯤ ꯍꯥꯏꯔꯤꯁꯦꯀꯣ꯫ ꯑꯗꯨ ꯁꯤꯁꯤꯅ ꯑꯗꯣꯝꯒꯤ ꯂꯥꯏꯐꯇꯁꯨꯀꯣ, ꯑꯗꯨꯝ ꯇꯨꯝ ꯇꯨꯝꯅꯒ ꯂꯩꯊꯣꯛꯀꯦꯔꯥ ꯅꯠꯇ꯭ꯔꯒ ꯀꯩꯅꯣ ꯂꯩꯒꯦꯔꯥ, ꯑꯗꯨꯒ ꯐꯣꯀꯁꯇꯨꯗꯤ ꯑꯗꯣꯝꯒꯤ ꯀꯩꯅꯣꯗꯨꯗ, ꯒꯣꯜꯗꯨꯗꯀꯣ ꯑꯗꯨꯛꯀꯤ ꯃꯇꯤꯛ ꯐꯣꯀꯁ ꯇꯧꯕꯤꯌꯨ꯫ ꯑꯩ ꯁꯤꯁꯦ ꯍꯦꯛ ꯐꯪꯗ꯭ꯔꯤꯈꯩ ꯍꯥꯏꯅ ꯋꯥꯁꯛ ꯑꯃꯒ ꯂꯣꯏꯅꯅ, ꯑꯩ ꯁꯤꯁꯦ ꯍꯦꯛ ꯐꯪꯗ꯭ꯔꯤꯈꯩ ꯑꯩ ꯁꯤ ꯇꯧꯔꯣꯏ ꯍꯥꯏꯕꯒꯤ ꯋꯥꯁꯛ ꯑꯃꯒ ꯂꯣꯏꯅꯅ ꯑꯗꯨꯃꯥꯏꯅ ꯑꯗꯨꯝ ꯐꯣꯀꯁ ꯇꯧꯕꯤꯌꯨ꯫ ꯑꯗꯨ ꯑꯣꯏꯇꯥꯔꯗꯤ ꯑꯗꯨꯝ ꯁꯨꯡꯁꯣꯏ ꯁꯣꯏꯗꯅ ꯑꯗꯨꯝ ꯐꯪꯕ ꯌꯥꯅꯦꯕ꯫ ꯑꯗꯨꯒ ꯅꯦꯛꯁ ꯑꯃꯗ ꯑꯃꯨꯛ ꯌꯦꯡꯁꯦ꯫ ꯑꯗꯨꯒ ꯁ꯭ꯅꯦꯛ ꯀꯣ, ꯑꯩꯈꯣꯏꯅ ꯂꯤꯟꯗ ꯑꯗꯨꯝ ꯌꯦꯡꯕ ꯌꯥꯏꯀꯣ꯫ ꯂꯤꯟꯁꯤꯁꯨ ꯌꯦꯡꯉꯨꯅꯦ, ꯂꯤꯟꯁꯤꯕꯨ ꯃꯈꯣꯡ ꯃꯈꯨꯠꯁꯨ ꯌꯥꯎꯗꯦ, ꯑꯗꯨꯝ ꯈꯨ ꯈꯨ ꯀꯥꯝꯃꯒ ꯑꯗꯨꯝ ꯄꯪꯆꯠꯇ ꯆꯠꯂꯤ, ꯃꯥ ꯃꯥ ꯊꯣꯛꯄꯀꯣ꯫ ꯍꯥꯏꯕꯗꯤ ꯃꯄꯥꯡꯒꯜ ꯁꯣꯜꯂꯤ ꯅꯠꯇ꯭ꯔꯒ ꯀꯜꯂꯤ, ꯃꯈꯣꯡ ꯃꯈꯨꯠ ꯌꯥꯎꯏ ꯌꯥꯎꯗꯦ ꯍꯥꯏꯕꯒꯤ ꯃꯉꯣꯟꯗ ꯀꯔꯤ ꯂꯩꯒꯦꯅꯦ? ꯃꯉꯣꯟꯗ ꯀꯅꯥꯅ ꯅꯣꯡꯃꯇ ꯀꯝꯄ꯭ꯂꯦꯟ ꯇꯧꯕ꯭ꯔꯕ ꯏꯁꯣꯔꯗ? ꯅꯠꯇ꯭ꯔꯒ ꯑꯩꯒꯤ ꯂꯥꯏꯐꯁꯤꯗꯤ ꯃꯈꯣꯡꯁꯨ ꯌꯥꯎꯗꯦ, ꯃꯈꯨꯠꯁꯨ ꯌꯥꯎꯗꯦ, ꯏꯁꯣꯔꯁꯤꯗ ꯃꯣꯏꯅ ꯑꯗꯨꯝ ꯁꯥꯟꯅꯕꯤꯕ꯭ꯔꯕ? ꯑꯗꯣ ꯑꯩꯈꯣꯏꯗꯤ ꯈꯔ ꯑꯅꯥ ꯑꯌꯦꯛ ꯌꯥꯎꯔꯛꯄ ꯃꯇꯝꯗ ꯂꯥꯏꯅ ꯇꯧꯔꯤꯁꯦ ꯑꯩꯉꯣꯟꯗ ꯀꯔꯤ ꯇꯝꯕꯤꯕ, ꯀꯔꯤ ꯐꯠꯇ꯭ꯔꯤꯕ, ꯑꯩ ꯀꯔꯤ ꯇꯧꯕ, ꯀꯔꯤ ꯏꯔꯥꯟꯅꯣ ꯍꯥꯏꯕꯅꯆꯤꯡꯕ ꯑꯩꯈꯣꯏꯗ ꯃꯌꯥꯝ ꯑꯃ ꯑꯩꯈꯣꯏꯗꯤ ꯀꯝꯄ꯭ꯂꯦꯟ ꯇꯧꯗꯣꯏꯒꯤ ꯉꯥꯏ ꯂꯩꯔꯦꯕ꯫ ꯑꯗꯨꯅ ꯀꯝꯄ꯭ꯂꯦꯟꯁꯨ ꯇꯧꯗꯕꯤꯗꯀꯣ, ꯑꯩꯅ ꯄꯥꯝꯂꯤꯕ ꯒꯣꯜꯗꯣ ꯑꯗꯨ ꯌꯧꯅꯕ꯫ ꯑꯗꯨꯅꯅꯦꯕ ꯑꯩꯅ ꯍꯥꯟꯅ ꯃꯃꯥꯡꯗꯁꯨ ꯑꯗꯨꯝ ꯚꯤꯗꯤꯑꯣ ꯑꯃꯗ ꯊꯥꯒꯠꯆꯈꯤꯗ꯭ꯔꯣ, ꯎꯞꯄ ꯆꯠꯀꯦꯔꯥ, ꯑꯗꯨꯝ ꯁꯤꯠꯂ ꯆꯠꯀꯦꯔꯥ, ꯑꯗꯨꯝ ꯂꯦꯞꯇꯅꯕ ꯑꯗꯨꯝ ꯌꯧꯅꯕ ꯆꯠꯂꯣ ꯍꯥꯏꯁꯦ꯫ ꯁꯤ ꯁ꯭ꯅꯦꯛꯀꯤ, ꯑꯩꯈꯣꯏꯒꯤ ꯂꯤꯟꯁꯤꯒꯤ ꯑꯦꯇꯤꯇ꯭ꯌꯨꯠꯁꯦ ꯑꯩꯈꯣꯏ ꯂꯧꯔꯨꯒꯗꯧꯕꯅꯦꯕ, ꯃꯍꯥꯛꯀꯤ ꯃꯑꯣꯡ ꯃꯇꯧꯁꯦꯀꯣ꯫ ꯑꯗꯨꯅ ꯎꯞꯄꯒ ꯆꯠꯀꯦꯔꯥ, ꯐꯝꯃ ꯆꯠꯀꯦꯔꯥ, ꯊꯥꯔꯣ ꯃꯥꯔꯣ ꯑꯣꯟꯒꯦꯔꯥ, ꯌꯧꯅꯕ ꯆꯠꯂꯣ ꯍꯥꯏꯁꯦ, ꯑꯗꯣꯝꯅ ꯉꯝꯅꯕ ꯑꯗꯨꯝ ꯆꯠꯂꯣ ꯍꯥꯏꯔꯤꯁꯦ ꯑꯗꯨꯒꯤꯗꯃꯛꯇꯅꯦꯕ ꯑꯩꯅ꯫ ꯃꯁꯤ ꯌꯥꯝꯅ ꯃꯔꯨ ꯑꯣꯏꯕ ꯀꯩꯅꯣꯅꯦꯕ꯫ ꯑꯗꯨꯅ ꯁꯥꯇ꯭ꯔ ꯑꯃ ꯑꯣꯏꯔꯒꯗꯤꯀꯣ, ꯑꯩꯒꯤ ꯄꯟꯊꯨꯡꯗꯣ ꯃꯁꯛ ꯈꯪꯅꯕ ꯍꯥꯏꯇꯥꯔꯦ, ꯍꯥꯏꯗꯤ ꯊꯕꯛ ꯑꯃ ꯊꯤꯔꯒꯗꯤ ꯑꯩꯒꯤ ꯄꯟꯊꯨꯡꯗꯣ ꯃꯁꯛ ꯈꯪꯅꯕ, ꯑꯗꯨꯅ ꯌꯧꯅꯕ ꯑꯗꯨꯝ ꯆꯠꯀꯗꯧꯅꯦꯕ, ꯐꯖꯅ ꯊꯤꯗꯣꯛꯄꯤꯔꯕ ꯃꯇꯨꯡꯗꯀꯣ꯫ ꯑꯗꯨ ꯁꯤꯒꯤ ꯂꯣꯏꯅꯃꯛ ꯃꯥꯒꯤ ꯑꯦꯇꯤꯇ꯭ꯌꯨꯠ ꯃꯌꯥꯝꯁꯤ ꯂꯣꯏꯅꯃꯛ ꯂꯧꯕ ꯃꯇꯝꯗ ꯑꯩꯈꯣꯏ ꯀꯩ ꯂꯣꯏ ꯆꯪꯒꯦ ꯌꯦꯡꯉꯨꯅꯦ, ꯃꯥꯒꯤ ꯍꯥꯔꯗ ꯋꯥꯔꯛ ꯑꯃ ꯂꯣꯏ ꯆꯪꯗ꯭ꯔꯥ? ꯑꯁꯤꯅ ꯑꯩꯈꯣꯏ ꯀꯛꯆꯦꯡꯗꯁꯨ ꯌꯦꯡꯉꯨꯅꯦ, ꯀꯛꯆꯦꯡ, ꯄꯤꯛꯈ꯭ꯔꯕ ꯀꯛꯆꯦꯡ ꯑꯃꯗꯨꯅ ꯃꯍꯥꯛꯀꯤ ꯍꯛꯆꯥꯡꯗꯒꯤ ꯁꯔꯨꯛ 100 ꯂꯨꯝꯕ ꯑꯗꯨꯝ ꯄꯨꯕ ꯉꯝꯃꯤꯗꯨꯅꯦꯕ꯫ ꯑꯗꯣ ꯀꯛꯆꯦꯡ ꯑꯃ ꯑꯩꯈꯣꯏꯅ ꯑꯗꯨꯝ ꯑꯗꯣꯝꯅꯁꯨ ꯎꯔꯝꯒꯅꯤ ꯌꯦꯡꯉꯨꯅꯦ, ꯐꯂꯥꯡꯗ ꯀꯥꯕꯗ ꯃꯥꯒꯤ ꯃꯔꯨꯝ ꯑꯃ ꯄꯨꯔꯒ ꯐꯂꯥꯡ ꯀꯥꯕ ꯃꯇꯝꯗ ꯑꯃꯨꯛ ꯑꯣꯟꯊꯔꯛꯀꯅꯤ, ꯑꯃꯨꯛ ꯀꯥꯈꯤꯅꯤ, ꯑꯃꯨꯛ ꯑꯣꯟꯊꯔꯛꯀꯅꯤ, ꯑꯃꯨꯛ, ꯑꯗꯨꯕꯨ ꯃꯥꯅ ꯍꯣꯠꯅꯕꯒꯤ ꯃꯥꯒꯤ ꯃꯀꯣꯛꯇ ꯌꯥꯎꯔꯤꯕ ꯀꯩꯅꯣꯁꯦ ꯌꯦꯡꯉꯨ, ꯄꯣꯖꯤꯇꯤꯚ ꯊꯣꯠ ꯃꯌꯥꯝꯁꯦ ꯅꯝꯗꯅ ꯑꯗꯨꯝ ꯀꯥꯈꯤꯅꯦꯕ ꯑꯃ꯫ ꯁꯤꯁꯤꯅ ꯍꯣꯠꯅꯕ ꯍꯥꯏꯕꯁꯤꯗꯤꯀꯣ, ꯍꯣꯠꯅꯕ ꯍꯥꯏꯕꯁꯤꯗꯤ ꯌꯥꯎꯗꯕ ꯁꯨꯡꯌꯥ ꯌꯥꯗꯦꯕ꯫ ꯑꯗꯨꯅ ꯍꯣꯠꯅꯕ, ꯑꯦꯛꯁꯟ, ꯑꯦꯛꯁꯟ, ꯑꯦꯛꯁꯟ ꯍꯥꯏꯁꯦ ꯑꯗꯨꯛꯀꯤ ꯃꯇꯤꯛ ꯑꯦꯛꯁꯟ ꯇꯧꯔꯒꯅꯤ꯫ ꯑꯗꯨꯁꯨ ꯀꯔꯝꯕ ꯑꯦꯛꯁꯟ? ꯁ꯭ꯃꯥꯔꯠ ꯑꯦꯛꯁꯟ ꯇꯧꯔꯒꯅꯤ꯫ ꯑꯗꯣꯝꯅ ꯍꯣꯠꯅꯔꯤꯅꯦꯅ ꯄꯪꯍꯣꯠꯇ ꯍꯣꯠꯅꯔꯒ ꯍꯦꯛꯇ ꯃꯥꯏ ꯄꯥꯛꯀꯗꯧ ꯅꯠꯇꯦꯕ꯫ ꯅꯣꯡꯉꯥꯟꯕꯗꯒꯤꯅ ꯅꯨꯃꯤꯠ ꯇꯥꯕ ꯐꯥꯎꯕ ꯑꯗꯨꯝ ꯊꯕꯛ ꯁꯨꯔꯒ ꯍꯦꯛꯇ ꯏꯅꯥꯛ ꯈꯨꯟꯒꯗ꯭ꯔꯅꯦ? ꯈꯨꯜꯂꯣꯏꯕ ꯀꯩꯁꯨꯀꯣ꯫ ꯑꯗꯨꯏꯗꯤ ꯀꯩꯗꯧꯕꯒꯤ AC ꯃꯅꯨꯡꯗ ꯐꯝꯃꯒ ꯁꯥꯏꯟ ꯈꯛ ꯇꯧꯔꯒ ꯄꯩꯁꯥ ꯃꯌꯥꯝ ꯐꯪꯒꯗꯣꯏꯅꯣ, ꯇꯣꯂꯣꯞ ꯆꯥꯒꯗꯣꯏꯅꯣꯕ? ꯑꯗꯨꯅ ꯃꯈꯣꯏꯗꯤ ꯍꯥꯟꯅ ꯑꯗꯨꯝ ꯁ꯭ꯃꯥꯔꯠ ꯋꯥꯔꯛ ꯇꯧꯔꯛꯄ ꯉꯥꯛꯇꯅꯦꯕ꯫ ꯑꯗꯨꯅ ꯁ꯭ꯃꯥꯔꯠ ꯋꯥꯔꯛꯁꯦ ꯑꯗꯣꯝꯅ ꯀꯩꯅꯣ ꯇꯧꯔꯒ ꯈꯟꯗꯣꯛꯄꯤꯔꯒꯀꯣ, ꯌꯥꯝꯅ ꯀꯩꯅꯣ ꯇꯧꯕ ꯑꯃ ꯃꯊꯧ ꯇꯥꯏꯕ꯫ ꯑꯩꯁꯦ ꯀꯔꯝꯕ ꯊꯕꯛ ꯇꯧꯔꯒ ꯃꯥꯏ ꯄꯥꯛꯀꯅꯤ, ꯑꯩꯉꯣꯟꯗ ꯍꯦꯟꯅ ꯃꯥꯏ ꯄꯥꯛꯀꯅꯤ ꯍꯥꯏꯕꯁꯦ ꯀꯣ꯫ ꯑꯗꯨꯅ ꯁꯤꯁꯤꯅ ꯑꯗꯨꯛꯀꯤ ꯃꯇꯤꯛ ꯑꯩꯈꯣꯏꯅ ꯁꯥꯗꯤ ꯃꯍꯥꯛꯇꯤ ꯀꯅꯥꯗꯒꯤ ꯇꯝꯕꯤꯒꯦ ꯌꯦꯡꯉꯨ꯫ ꯑꯩꯈꯣꯏ ꯃꯤꯑꯣꯏꯕꯗꯤ ꯃꯍꯥꯛꯀꯤ ꯒꯨꯔꯨ, ꯑꯣꯖꯥ, ꯍꯥꯏꯗꯤ ꯑꯣꯖꯥ ꯒꯨꯔꯨꯅ ꯅꯣꯡꯉꯥꯟꯕꯗꯒꯤꯅ ꯅꯨꯃꯤꯠ ꯇꯥꯕ, ꯑꯌꯨꯛ ꯅꯨꯡꯊꯤꯜ ꯅꯨꯡꯗꯥꯡ ꯃꯌꯥꯝꯅ ꯄꯩꯔꯒ ꯂꯩꯔ ꯐꯥꯎꯕꯗ ꯑꯩꯈꯣꯏꯗꯤ ꯒꯣꯜꯁꯦ ꯁꯦꯠ ꯇꯧꯕ ꯉꯝꯗꯗꯅ, ꯑꯦꯆꯤꯞ ꯇꯧꯕ ꯉꯝꯗꯗꯅ ꯑꯗꯨꯝ ꯋꯥꯔꯒ ꯂꯩꯔꯤꯅꯦꯕ꯫ ꯑꯗꯣ ꯁꯥꯗꯤ ꯀꯅꯥꯗꯒꯤ ꯇꯝꯒꯦꯕ? ꯍꯣꯏ, ꯃꯥꯅ ꯇꯝꯒꯦ ꯍꯥꯏꯕꯁꯦ ꯑꯩꯈꯣꯏ ꯃꯍꯥꯛꯀꯤ ꯃꯃꯥ ꯃꯄꯥ ꯍꯥꯏꯇꯥꯔꯦꯀꯣ, ꯃꯈꯣꯏꯅ ꯈꯔ ꯀꯩꯅꯣ ꯇꯧꯕꯤꯔꯝꯕ ꯌꯥꯏ, ꯃꯈꯣꯏꯅ ꯇꯧꯕꯗꯨꯗ ꯎꯔꯝꯕ ꯌꯥꯏ꯫ ꯑꯗꯨꯕꯨ ꯃꯈꯣꯏꯗꯤ ꯌꯦꯡꯕꯗ ꯈꯛꯇꯅꯦꯕ ꯃꯣꯏꯅ ꯌꯦꯡꯒꯗꯣꯏꯁꯦ꯫ ꯉꯥꯡꯉꯒ ꯅꯠꯇ꯭ꯔꯒ ꯍꯥꯏꯔꯒ ꯇ꯭ꯌꯨꯁꯟ ꯆꯠꯂꯒ ꯁ꯭ꯀꯨꯜ ꯆꯠꯂꯒ ꯇꯝꯗꯧ ꯅꯠꯇꯦꯅ꯫ ꯑꯗꯨꯅ ꯑꯩꯈꯣꯏꯁꯨ ꯃꯈꯣꯏꯒꯤ ꯀꯩꯅꯣꯗꯒꯤ, ꯑꯩꯈꯣꯏꯗꯤ ꯃꯤꯑꯣꯏꯕꯅꯦ, ꯑꯗꯨꯛꯀꯤ ꯃꯇꯤꯛ ꯒ꯭ꯌꯥꯟ ꯂꯩꯔꯤꯕꯅꯦꯕ꯫ ꯑꯗꯨꯅ ꯃꯈꯣꯏꯗꯒꯤꯁꯨ ꯀꯔꯝꯍꯥꯏꯅ ꯃꯈꯣꯏꯅ ꯃꯥꯏ ꯄꯥꯛꯏꯁꯦ ꯀꯃꯥꯏꯅ ꯄꯥꯛꯏꯅꯣ ꯍꯥꯏꯕꯁꯦ ꯑꯩꯈꯣꯏꯁꯨ ꯑꯗꯨꯝ ꯌꯦꯡꯕ ꯌꯥꯏꯑꯕ꯫ ꯁꯤꯁꯤꯅ ꯑꯩꯈꯣꯏꯅ ꯄꯥꯝꯂꯤꯕ ꯒꯣꯜꯗꯨꯗꯀꯣ ꯐꯣꯀꯁꯁꯦ ꯑꯗꯨꯛꯀꯤ ꯃꯇꯤꯛ ꯇꯧꯔꯒ, ꯑꯗꯨꯛꯀꯤ ꯃꯇꯤꯛ ꯇꯧꯔꯒꯗꯤꯀꯣ, ꯑꯗꯣ ꯍꯥꯏꯔꯤꯕ ꯑꯦꯇꯤꯇ꯭ꯌꯨꯠ ꯑꯩꯈꯣꯏꯒꯤ ꯃꯌꯥꯝꯁꯦ ꯑꯩꯈꯣꯏꯅ ꯑꯦꯄ꯭ꯂꯥꯏ ꯇꯧꯕꯤꯔꯒꯗꯤꯀꯣ꯫ ꯑꯗꯨꯅ ꯇꯥꯕ ꯈꯛꯇꯅꯗꯤ ꯌꯥꯔꯣꯏꯕ, ꯑꯦꯄ꯭ꯂꯥꯏ ꯇꯧꯕ ꯑꯃ, ꯑꯦꯄ꯭ꯂꯥꯏ ꯇꯧꯔꯒ ꯑꯦꯛꯁꯟ ꯇꯧꯕ ꯑꯃ ꯌꯥꯎꯗ꯭ꯔꯗꯤ ꯁꯨꯡꯌꯥ ꯌꯥꯔꯣꯏ꯫ ꯑꯩꯈꯣꯏ ꯄꯨꯟꯁꯤꯗ ꯃꯥꯏ ꯄꯥꯛꯀꯦ ꯍꯥꯏꯗꯤ ꯑꯦꯛꯁꯟ ꯇꯧꯗ꯭ꯔꯒꯗꯤ ꯁꯨꯡꯌꯥ ꯌꯥꯔꯣꯏꯕ꯫ ꯑꯩꯈꯣꯏ ꯂꯥꯏꯑꯣꯟ ꯑꯦꯇꯤꯇ꯭ꯌꯨꯠ ꯑꯣꯏꯔꯣ, ꯏꯒꯜꯒꯤ ꯑꯦꯇꯤꯇ꯭ꯌꯨꯠ ꯑꯣꯏꯔꯣ, ꯑꯩꯈꯣꯏꯒꯤ ꯁ꯭ꯅꯦꯛ ꯑꯣꯏꯔꯣ, ꯇꯨꯝꯃꯒ ꯂꯩꯕ꯭ꯔꯥ ꯉꯥꯛꯇ꯭ꯔꯅꯦ ꯃꯣꯏꯕꯨ? ꯃꯣꯏꯒꯤ ꯀꯩꯅꯣ ꯇꯧꯔꯝꯅ ꯇꯨꯝꯃꯒ ꯑꯝꯇ ꯂꯩꯔꯝꯃꯣꯏꯕ꯫ ꯃꯈꯣꯏ ꯃꯇꯝꯗꯣ ꯌꯧꯔꯒ ꯑꯗꯨꯝ ꯍꯧꯒꯠꯂꯛꯏꯗꯨꯅꯦꯕ꯫ ꯍꯥꯏꯗꯤ ꯂꯥꯏꯑꯣꯟ ꯇꯨꯝꯃ ꯂꯩꯔꯒ ꯁꯖꯤꯁꯨ ꯑꯗꯨꯝ ꯃꯥꯡ ꯆꯠꯀꯅꯦꯕ ꯇꯨꯝꯃ ꯂꯩꯔꯒꯗꯤꯀꯣ꯫ ꯑꯗꯨꯅ ꯇꯨꯝꯃꯒ ꯑꯝꯇ ꯂꯩꯔꯣꯏꯕ꯫ ꯑꯩꯒꯤ ꯄꯟꯊꯨꯡꯗꯣ ꯐꯪꯒꯦ ꯍꯥꯏ ꯇꯥꯔꯗꯤ ꯑꯩ ꯊꯋꯥꯏ ꯌꯥꯎꯅ, ꯑꯋꯥ ꯑꯅꯥ ꯊꯤꯗꯅ, ꯄꯣꯊꯥꯕ ꯍꯥꯏꯗꯨꯗꯤ ꯀꯣꯟꯅ ꯆꯥꯝꯂꯛ ꯄꯣꯊꯥꯕ ꯌꯥꯏ, ꯑꯗꯣꯝꯅ ꯃꯥꯏ ꯄꯥꯛꯑꯀꯥꯟꯗꯀꯣ꯫ ꯁꯤꯔꯀꯥꯟꯗ ꯑꯗꯨꯝ ꯄꯣꯊꯥꯗꯧ ꯂꯩꯔꯦ, ꯑꯇꯩ ꯁꯤꯗ꯭ꯔꯤꯉꯩꯗꯗꯤ ꯑꯗꯨꯝ ꯍꯣꯠꯅꯕ ꯇꯥꯕꯅꯦ ꯑꯗꯨꯝ ꯃꯥꯏ ꯄꯥꯛꯅꯕꯀꯣ꯫ ꯁꯤꯅ ꯌꯥꯔꯤꯕ ꯃꯈꯩ ꯑꯋꯥ ꯑꯅꯥ ꯊꯤꯗꯅ ꯑꯩꯈꯣꯏꯒꯤ ꯀꯩꯅꯣ ꯇꯧꯗꯅ ꯍꯥꯏꯇꯥꯔꯦꯀꯣ꯫ ꯑꯗꯨꯅ ꯌꯥꯔꯤꯃꯈꯩ ꯀꯟꯅ ꯑꯗꯨꯝ ꯍꯣꯠꯅꯕꯤꯌꯣ ꯃꯥꯏ ꯄꯥꯛꯅꯕ꯫ ꯍꯥꯔꯗ ꯋꯥꯔꯛ ꯍꯥꯏꯕꯁꯤ ꯌꯥꯎꯗꯕ ꯁꯨꯡꯌꯥꯃꯛ ꯌꯥꯗꯦꯕ꯫ ꯑꯗꯨꯅꯀꯣ, ꯍꯣꯏ, ꯐꯔꯦ, ꯉꯥꯡꯅꯤꯡꯕꯗꯤ ꯃꯌꯥꯝꯅꯤ, ꯑꯗꯨꯕꯨ ꯑꯩ ꯁ꯭ꯋꯥꯏꯗ ꯁꯨꯝ ꯂꯣꯏꯁꯤꯟꯖꯔꯒꯦ꯫ ꯌꯥꯝꯅ ꯁꯥꯡꯕ ꯚꯤꯗꯤꯑꯣꯁꯨ ꯁꯦꯝꯖꯅꯤꯡꯗꯦꯀꯣ꯫ ꯍꯥꯏꯗꯤ ꯀꯔꯤꯒꯤꯅꯣ ꯍꯥꯏꯕ ꯃꯇꯝꯗ ꯌꯨꯇ꯭ꯌꯨꯕꯇꯒꯤ ꯑꯗꯨꯝ ꯃꯦꯁꯦꯖ ꯂꯥꯛꯏ, ꯍꯥꯏꯗꯤ ꯑꯦꯚꯔꯦꯖ ꯃꯤ ꯑꯅꯝꯕꯅ ꯑꯩꯈꯣꯏꯁꯦ ꯌꯥꯝ ꯀꯩꯅꯣ ꯇꯧꯗꯕ ꯍꯥꯏꯇꯥꯔꯦ, ꯇꯥꯕꯒꯤ ꯍꯩꯅꯕ ꯅꯠꯇ꯭ꯔꯒ ꯌꯦꯡꯕꯒꯤ ꯍꯩꯅꯕꯤꯁꯦ ꯂꯩꯇꯕ꯫ ꯑꯗꯨꯅ ꯇꯪꯈꯥꯏ ꯇꯪꯈꯥꯏ, ꯇꯪꯈꯥꯏ ꯇꯪꯈꯥꯏ ꯈꯛꯇꯅꯦꯕ ꯃꯌꯥꯝꯅ ꯌꯦꯡꯅꯔꯤꯁꯦꯀꯣ꯫ ꯑꯗꯨꯅꯅꯦ ꯑꯩꯅ ꯍꯥꯟꯅꯁꯨ ꯑꯗꯨꯝ ꯃꯃꯥꯡꯗ ꯍꯥꯏꯖꯈꯤꯕꯗꯣ, ꯂꯣꯏꯕ ꯐꯥꯎꯗꯪ ꯌꯦꯡꯕꯤꯌꯣ ꯍꯥꯏꯅ꯫ ꯍꯥꯏꯗꯤ ꯈꯤꯇꯪꯈꯛ ꯂꯩꯕ ꯒ꯭ꯌꯥꯟꯗꯨꯅꯗꯤ ꯑꯩꯈꯣꯏꯗ ꯑꯗꯣꯝꯒꯤ ꯄꯟꯊꯨꯡꯗꯨ ꯌꯧꯕ ꯉꯝꯃꯣꯏꯕ ꯍꯥꯏꯇꯥꯔꯦꯀꯣ꯫ ꯍꯣꯏ, ꯐꯔꯦ, ꯉꯁꯤꯒꯤꯗꯃꯛꯇꯗꯤ ꯑꯩ ꯁ꯭ꯋꯥꯏꯗ ꯁꯨꯝ ꯂꯣꯏꯁꯤꯟꯖꯔꯒꯦ꯫ ꯑꯗꯣꯝꯅ ꯂꯣꯏꯕ ꯐꯥꯎꯗꯪ ꯇꯥꯕꯤꯒꯤꯗꯃꯛ ꯑꯗꯣꯝꯕꯨ ꯍꯟꯖꯤꯟ ꯍꯟꯖꯤꯟ ꯊꯥꯒꯠꯆꯔꯤ, ꯊꯥꯒꯠꯆꯔꯤ, ꯊꯥꯒꯠꯆꯔꯤ꯫